National Game Village Nauna Sagaliba Alternative Housing Complex More ꯆꯨꯔꯆꯥꯟꯄꯨꯔ amasung ꯐꯋꯥꯛꯆꯥꯎꯗꯒꯤ ꯂꯥꯟꯖꯦꯟꯅꯔꯛꯂꯕ ꯏꯃꯨꯡ ꯆꯥꯝꯃ ꯀꯨꯟꯒꯤ ꯌꯨꯝꯐꯝ ꯂꯩꯐꯝ ꯑꯣꯏꯔꯤ ꯒꯚꯔꯟꯃꯦꯟꯠꯅ ꯂꯥꯟꯖꯦꯟꯅꯔꯛꯂꯕ ꯁꯤꯡꯒꯤꯗꯃꯛꯇ ꯌꯥꯏꯐꯅꯕ ꯍꯣꯠꯅꯔꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯁꯣꯁꯤꯌꯦꯜ ꯃꯤडिꯌꯥꯒꯤ ꯄꯣꯁꯠ ꯑꯃꯗ ꯐꯣꯡꯗꯣꯔꯛꯂꯤ ꯂꯥꯟꯖꯦꯟꯅꯔꯛꯂꯕ ꯁꯤꯡꯒꯤ ꯌꯥꯏꯐꯅꯕ ꯃꯈꯣꯏꯕꯨ ꯏꯪꯅ ꯆꯤꯛꯅ ꯇꯪꯗꯨ ꯂꯩꯇꯥꯕ ꯄꯨꯟꯁꯤꯗ ꯂꯩꯅꯕꯒꯤꯗꯃꯛꯇ ꯍꯣꯠꯅꯗꯨꯅ ꯂꯥꯛꯏ ꯍꯧꯖꯤꯛ ꯐꯥꯎꯕꯗ ꯆꯨꯔꯆꯥꯟꯄꯨꯔ More ꯐꯋꯥꯛꯆꯥꯎꯗꯒꯤ ꯂꯥꯟꯖꯦꯟꯅꯔꯛꯂꯕ ꯃꯤꯑꯣꯏ ꯆꯥꯝꯃꯔꯤ ꯍꯨꯝꯐꯨꯒꯤ ꯑꯄꯨꯟꯕ ꯏꯃꯨꯡ ꯆꯥꯝꯃ ꯀꯨꯟꯒꯤ ꯂꯩꯐꯝ ꯃꯐꯝ ꯑꯁꯤꯗ ꯍꯣꯡꯖꯤꯟꯗꯨꯅ ꯌꯨꯝꯐꯝ ꯁꯦꯝꯍꯜꯂꯤ ꯍꯥꯏꯔꯤ National Game Village Nauna Sagaliba Alternative Housing Complex More ꯆꯨꯔꯆꯥꯟꯄꯨꯔ amasung ꯐꯋꯥꯛꯆꯥꯎꯗꯒꯤ ꯂꯥꯟꯖꯦꯟꯅꯔꯛꯂꯕ ꯏꯃꯨꯡ ꯆꯥꯝꯃ ꯀꯨꯟꯒꯤ ꯌꯨꯝꯐꯝ ꯂꯩꯐꯝ ꯑꯣꯏꯔꯤ ꯒꯚꯔꯟꯃꯦꯟꯠꯅ ꯂꯥꯟꯖꯦꯟꯅꯔꯛꯂꯕ ꯁꯤꯡꯒꯤꯗꯃꯛꯇ ꯌꯥꯏꯐꯅꯕ ꯍꯣꯠꯅꯔꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯁꯣꯁꯤꯌꯦꯜ ꯃꯤडिꯌꯥꯒꯤ ꯄꯣꯁꯠ ꯑꯃꯗ ꯐꯣꯡꯗꯣꯔꯛꯂꯤ ꯂꯥꯟꯖꯦꯟꯅꯔꯛꯂꯕ ꯁꯤꯡꯒꯤ ꯌꯥꯏꯐꯅꯕ ꯃꯈꯣꯏꯕꯨ ꯏꯪꯅ ꯆꯤꯛꯅ ꯇꯪꯗꯨ ꯂꯩꯇꯥꯕ ꯄꯨꯟꯁꯤꯗ ꯂꯩꯅꯕꯒꯤꯗꯃꯛꯇ ꯍꯣꯠꯅꯗꯨꯅ ꯂꯥꯛꯏ ꯍꯧꯖꯤꯛ ꯐꯥꯎꯕꯗ ꯆꯨꯔꯆꯥꯟꯄꯨꯔ More ꯐꯋꯥꯛꯆꯥꯎꯗꯒꯤ ꯂꯥꯟꯖꯦꯟꯅꯔꯛꯂꯕ ꯃꯤꯑꯣꯏ ꯆꯥꯝꯃꯔꯤ ꯍꯨꯝꯐꯨꯒꯤ ꯑꯄꯨꯟꯕ ꯏꯃꯨꯡ ꯆꯥꯝꯃ ꯀꯨꯟꯒꯤ ꯂꯩꯐꯝ ꯃꯐꯝ ꯑꯁꯤꯗ ꯍꯣꯡꯖꯤꯟꯗꯨꯅ ꯌꯨꯝꯐꯝ ꯁꯦꯝꯍꯜꯂꯤ ꯍꯥꯏꯔꯤ 𝗑𝗢𝗥𝗘𝗛